Kasi ꯑꯩꯈꯣꯏꯒꯤ ꯃꯩꯇꯩ ꯅꯨꯡꯗ ꯂꯩꯕ ꯆꯥꯛ ꯍꯥꯏꯕꯁꯤ ꯀꯅꯥꯝꯅ ꯈꯪꯗꯦ ꯑꯗꯨ ꯑꯩꯁꯨ ꯈꯪꯗꯦ ꯆꯥꯛ ꯑꯁꯤ ꯆꯍꯤ ꯀꯌꯥꯃꯨꯛ ꯄꯥꯏ ꯍꯥꯏꯕ ꯑꯁꯤ ꯈꯛꯇꯪ ꯑꯣꯖꯥꯅ ꯆꯥꯛ ꯍꯥꯏꯁꯦ ꯌꯥꯝꯅ ꯂꯥꯏꯕ ꯄꯣꯠꯅꯤꯀꯣ ꯑꯗꯨ ꯉꯁꯤꯒꯤ ꯃꯐꯝꯁꯤꯗꯗꯤ ꯍꯥꯏꯔꯔꯣꯏ ꯍꯥꯏꯔꯒ ꯇꯣꯉꯥꯟꯅ ꯍꯥꯏꯔꯒꯦ ꯑꯗꯨ ꯁꯤ ꯍꯥꯏꯔꯨꯕꯗ ꯑꯩꯉꯣꯟꯗ ꯒꯨꯟꯗꯥ ꯇꯧꯔꯛꯄꯗꯧ ꯃꯌꯥꯝ ꯂꯩ ꯑꯩꯉꯣꯟꯗꯩ ꯇꯥꯔꯒ ꯑꯩꯉꯣꯟꯗꯩ ꯄꯥꯎꯇꯥꯛ ꯂꯧꯔ ꯆꯠꯂꯒ ꯑꯩꯉꯣꯟꯗ ꯑꯣꯟꯁꯤꯟ ꯑꯣꯟꯁꯤꯟ ꯆꯥꯕ ꯃꯤ ꯃꯌꯥꯝ ꯂꯩ ꯅꯣꯏ ꯑꯝꯇ ꯀꯣꯏꯅ ꯊꯤꯔꯨꯀꯣ ꯍꯧꯖꯤꯛꯁꯨ ꯅꯉꯣꯟꯗ ꯆꯥꯛꯄꯤꯒꯦ ꯀꯣ ꯅꯉꯣꯟꯗ ꯇꯥꯛꯀꯦꯕ ꯅꯨꯃꯤꯠꯀꯤ ꯄꯨꯡꯕ ꯁꯦꯀꯦꯟ ꯄꯨꯡꯕ ꯀꯃꯥꯏꯅ ꯄꯨꯊꯣꯛ ꯀꯃꯥꯏꯅ ꯂꯥꯛꯈꯤꯗꯣ ꯀꯃꯥꯏꯅ ꯄꯨꯊꯣꯛ ꯃꯇꯝꯗ ꯀꯔꯤ ꯍꯥꯏꯅ ꯄꯥꯔꯝꯃꯤ ꯍꯧꯖꯤꯛꯅ ꯑꯣꯟꯊꯣꯔꯛꯑꯒ ꯆꯣꯛ ꯇꯥꯔꯤꯛ ꯍꯥꯏꯔꯒ ꯀꯔꯤ ꯍꯥꯏꯅ ꯆꯠꯂꯤꯗꯣ ꯑꯗꯨꯗꯤ ꯁꯦꯀꯦꯟ ꯑꯃꯨꯛ ꯆꯦꯟꯅꯗꯅ ꯅꯉꯣꯟꯗ ꯄꯨꯊꯣꯛꯀꯦꯕꯀꯣ ꯑꯗꯣ ꯈ꯭ꯋꯥꯏ ꯇꯔꯥꯗꯗꯤ ꯃꯇꯝ ꯈꯤꯇꯪ ꯉꯜꯂꯤ ꯑꯩꯅ ꯄꯨꯊꯣꯛꯀꯗꯕꯁꯦꯀꯣ ꯑꯗꯨꯃꯗꯤ ꯑꯩꯉꯣꯟꯗ ꯋꯥꯔꯧꯕꯤꯅꯨ ꯃꯔꯝꯗꯤ ꯅꯪ ꯃꯗꯨ ꯈꯪꯕꯗ ꯃꯇꯤꯛ ꯆꯥꯗ꯭ꯔꯤꯌꯦ ꯃꯇꯤꯛ ꯆꯥꯕ ꯃꯤ ꯑꯃꯅꯤ ꯃꯗꯨꯒꯤ ꯁꯤꯖꯤꯟꯅꯐꯝꯗꯣ ꯅꯪ ꯈꯪꯈꯤꯔꯣꯏꯕꯀꯣ ꯅꯪꯅ ꯃꯇꯤꯛ ꯆꯥꯕ ꯑꯣꯏꯇꯥꯔꯗꯤ ꯃꯉꯣꯟꯗ ꯁꯣꯏꯗꯅ ꯄꯤ ꯇꯥꯛꯀꯅꯤ ꯃꯇꯤꯛ ꯆꯥꯗ꯭ꯔꯤ ꯃꯤ ꯄꯨꯝꯅꯃꯛꯅ ꯈꯪꯗ ꯂꯥꯏꯐꯥꯎꯅ ꯈꯪꯗꯕ ꯄꯣꯠꯇꯨ ꯅꯪ ꯑꯃꯅ ꯄꯨꯔ ꯈꯪꯉꯔꯒ ꯀꯔꯤꯅꯣ ꯀꯥꯟꯅꯕ ꯄꯨꯔꯛꯇꯣꯏꯁꯦ ꯑꯗ ꯑꯩꯉꯣꯟꯗ ꯑꯃꯨꯛ ꯒꯨꯟꯗꯥ ꯇꯧꯁꯤꯜꯂꯛꯅꯕ ꯊꯕꯛꯅꯦꯕ ꯂꯩ ꯁ꯭ꯋꯥꯏ ꯑꯅꯛꯄꯗꯁꯨ ꯃꯌꯥꯝ ꯂꯩ ꯂꯥꯏꯅꯤꯡ ꯆꯠꯂꯤꯕ ꯃꯌꯥꯝꯁꯤꯡꯁꯨ ꯃꯌꯥꯝ ꯂꯩ ꯑꯩꯈꯣꯏꯗꯒꯤ ꯁꯤꯒꯨꯝꯕ ꯄꯥꯎꯇꯥꯛ ꯑꯐꯕ ꯑꯔꯨ ꯑꯔꯨ ꯂꯧꯔꯒꯅꯦ ꯑꯣꯟꯁꯤꯜꯂ ꯑꯩꯉꯣꯟꯗ ꯁꯤ ꯈꯪꯕ꯭ꯔꯥ ꯀꯥꯏ ꯍꯪꯖꯔꯦ ꯑꯩꯅ ꯈꯪꯗꯦꯅꯦ ꯑꯩꯗꯤ ꯑꯗꯨ ꯀꯅꯥꯗꯒꯤ ꯈꯪꯉꯛꯏꯅꯣ ꯅꯪ ꯈꯪꯉꯛꯏ ꯃꯤꯗꯣ ꯑꯝꯇ ꯃꯉꯣꯟꯗ ꯍꯪꯉꯨ ꯃꯥ ꯀꯅꯥꯗꯒꯤ ꯈꯪꯉꯛꯄꯅꯣ ꯇꯝꯃꯛꯄꯅꯣ ꯍꯪꯉꯨꯁꯨ ꯊꯕꯛ ꯑꯃ ꯍꯜꯂꯛꯇꯣꯏ ꯃꯥ ꯑꯩꯉꯣꯟꯗ ꯂꯧꯔ ꯑꯩꯉꯣꯟꯗ ꯑꯣꯟꯁꯤꯜꯂ ꯆꯥꯏ ꯑꯗꯣ ꯈꯪꯁꯨ ꯈꯪꯗꯅ ꯑꯈꯪꯕ ꯁꯥꯕꯁꯨ ꯃꯌꯥꯝ ꯂꯩ ꯑꯩꯉꯣꯟꯗ ꯉꯁꯤ ꯇꯥꯔ ꯆꯠꯈ꯭ꯔꯒ ꯃꯣꯏꯅ ꯑꯁꯣꯝ ꯁꯦꯝꯗꯣꯛ ꯑꯃ ꯄꯥꯎꯔ ꯆꯠꯈꯤꯕ ꯀꯥꯡꯕꯨ ꯍꯨꯔꯥꯟꯕ ꯃꯌꯥꯝ ꯂꯩ ꯑꯗꯨꯏꯁꯨ ꯐꯣꯡꯅ ꯂꯧꯅꯔꯤ ꯁꯤꯅꯤ ꯍꯥꯏꯅ ꯇꯦꯕꯜ ꯑꯃꯗ ꯐꯝꯃꯤꯟꯅꯔꯒ ꯉꯥꯡꯅꯔꯒꯅꯦ ꯅꯪꯅ ꯀꯔꯤ ꯈꯪꯉꯤ ꯅꯪꯅ ꯀꯔꯤ ꯈꯪꯗꯦ ꯑꯋꯥꯠꯄ ꯀꯔꯤ ꯑꯩꯈꯣꯏ ꯃꯁꯦꯟ ꯇꯥꯟꯅꯔ ꯄꯨꯟꯅ ꯇꯧꯃꯤꯟꯅꯔꯤ ꯐꯕ ꯑꯈꯪ ꯑꯈꯪꯅ ꯇꯥꯟꯅꯔꯒ ꯑꯈꯪꯕ ꯍꯩꯕꯁꯨ ꯁꯥꯅꯤꯡꯕ ꯈꯪꯁꯨ ꯈꯪꯗꯕꯁꯨ ꯃꯌꯥꯝ ꯂꯩ